ꯃꯥꯂꯦꯝꯒꯤ ꯑꯍꯨꯝꯁꯨꯕ ꯈ꯭ꯋꯥꯏꯗꯒꯤ ꯑꯔꯤꯕ ꯐꯨꯠꯕꯣꯜ ꯇꯨꯔꯅꯥꯃꯦꯟꯠ ꯑꯃ ꯑꯣꯏꯔꯤꯕ ꯗ꯭ꯌꯨꯔꯥꯟ ꯀꯞꯀꯤ ꯏꯝꯐꯥꯜ ꯂꯤꯒ ꯈꯨꯃꯟ ꯂꯝꯄꯥꯛ ꯁ꯭ꯇꯦꯗꯤꯌꯝꯗ ꯍꯧꯗꯣꯛꯈ꯭ꯔꯦ꯫ ꯃꯥꯂꯦꯝꯒꯤ ꯑꯍꯨꯝꯁꯨꯕ ꯈ꯭ꯋꯥꯏꯗꯒꯤ ꯑꯔꯤꯕ ꯐꯨꯠꯕꯣꯜ ꯇꯨꯔꯅꯥꯃꯦꯟꯠ ꯑꯃ ꯑꯣꯏꯔꯤꯕ ꯗ꯭ꯌꯨꯔꯥꯟ ꯀꯞ 134ꯁꯨꯕ ꯑꯦꯗꯤꯁꯟ ꯏꯝꯐꯥꯜ ꯂꯤꯒ ꯈꯨꯃꯟ ꯂꯝꯄꯥꯛꯀꯤ ꯁ꯭ꯇꯦꯗꯤꯌꯝ ꯂꯝꯗꯝ ꯑꯁꯤꯒꯤ ꯐꯨꯠꯕꯣꯜ ꯀ꯭ꯂꯕ ꯇ꯭ꯔꯥꯎ FC ꯑꯃꯗꯤ ꯅꯦꯔꯣꯀꯥ FCꯒꯤ ꯃꯔꯛꯇ ꯁꯥꯟꯅꯗꯨꯅ ꯍꯧꯗꯣꯛꯈ꯭ꯔꯦ꯫ ꯑꯣꯖꯥ, ꯁꯤꯗ ꯂꯥꯛꯆꯅꯤꯡꯕꯁꯦ ꯑꯩꯈꯣꯏꯒꯤ ꯀꯦꯄꯤꯇꯦꯜ ꯑꯣꯐ ꯁ꯭ꯄꯣꯔꯠꯁ ꯍꯥꯏꯅ ꯍꯥꯏꯅꯔꯤꯕ ꯑꯩꯈꯣꯏꯒꯤ ꯃꯅꯤꯄꯨꯔꯁꯦ ꯑꯩꯈꯣꯏꯒꯤ ꯍꯧꯖꯤꯛꯁꯦ ꯑꯩꯈꯣꯏꯒꯤ ꯐꯨꯠꯕꯣꯜꯒꯤ ꯐꯦꯟ ꯌꯥꯝ ꯂꯩꯀꯣ꯫ ꯑꯩꯈꯣꯏ ꯃꯅꯤꯄꯨꯔ ꯁ꯭ꯄꯣꯔꯠꯁ ꯐꯨꯠꯕꯣꯜꯗꯁꯨ ꯅꯠꯇꯅ ꯃꯌꯥꯝ ꯂꯩꯕꯁꯤꯗ ꯑꯩꯈꯣꯏꯒꯤ ꯁ꯭ꯇꯦꯗꯤꯌꯝꯁꯦ ꯆꯟꯗꯕ ꯀꯣ, ꯑꯣꯖꯥ, ꯆꯟꯗꯕꯗꯒꯤ ꯑꯩꯈꯣꯏꯒꯤ ꯌꯦꯡꯅꯗꯕꯁꯨ ꯌꯥꯎꯋꯤ꯫ ꯌꯥꯝꯅ, ꯀꯩ ꯍꯥꯏꯒꯅꯤ, ꯑꯩꯈꯣꯏꯒꯤ ꯁ꯭ꯇꯦꯗꯤꯌꯝꯁꯦ ꯑꯞꯒ꯭ꯔꯦꯗ ꯇꯧꯕꯗ ꯃꯊꯧ ꯇꯥꯕ꯭ꯔꯥꯅ ꯈꯜꯂꯦ꯫ ꯑꯗꯣ ꯑꯣꯖꯥꯒꯤ ꯑꯣꯏꯕ ꯃꯣꯠ ꯈꯤꯇꯪ ꯊꯝꯕꯤꯌꯣ ꯑꯔꯣꯏꯕ ꯑꯣꯏꯅ꯫ ꯁ꯭ꯄꯣꯔꯠꯁꯀꯤ ꯂꯥꯏꯟꯗ ꯂꯥꯛꯑꯒꯗꯤ, ꯂꯦꯅ, ꯑꯩꯈꯣꯏꯁꯦ ꯌꯥꯝ ꯅꯨꯡꯁꯤꯕ ꯑꯗꯨꯒꯨꯝꯕꯀꯣ ꯁ꯭ꯇꯦꯠ ꯑꯃꯅꯤ ꯃꯅꯤꯄꯨꯔꯁꯦ꯫ ꯌꯦꯁ꯫ ꯑꯗꯣ ꯏꯟꯗꯤꯌꯥꯒꯤ ꯑꯣꯏꯅ ꯑꯦꯅꯤ ꯏꯚꯦꯟꯠ ꯀꯣ, ꯑꯦꯅꯤ ꯏꯚꯦꯟꯠ ꯁ꯭ꯄꯣꯔꯠꯁꯀꯤ ꯂꯥꯏꯟꯁꯤꯗꯗꯤ ꯏꯟꯗꯤꯌꯥꯁꯦ ꯃꯁꯛ ꯇꯥꯛꯅ ꯍꯣꯠꯅꯕ ꯃꯇꯝꯗ ꯃꯅꯤꯄꯨꯔꯅ ꯁꯩꯌꯦꯡ ꯅꯥꯀꯟ ꯑꯃꯅꯤ ꯍꯥꯏꯕꯗ ꯀꯩꯁꯨ ꯂꯥꯜꯂꯣꯏ ꯈꯜꯂꯦꯕꯀꯣ꯫ ꯌꯦꯁ꯫ ꯃꯁꯤ ꯏꯟꯗꯤꯌꯥꯅ ꯈꯪꯖꯒꯗꯧꯕꯅꯤ ꯍꯥꯏꯇꯥꯔꯦ꯫ ꯏꯟꯗꯤꯌꯥꯒꯤ ꯂꯩꯔꯤꯕ ꯇꯣꯞ ꯂꯤꯗꯔ, ꯑꯣꯅꯔꯦꯕꯜ ꯄ꯭ꯔꯥꯏꯝ ꯃꯤꯅꯤꯁꯇꯔꯗꯒꯤ ꯍꯧꯔꯀꯥꯟꯗ ꯃꯥꯏ ꯀꯥꯎꯟꯁꯤꯜ ꯑꯣꯐ ꯃꯤꯅꯤꯁꯇꯔ ꯃꯌꯥꯝ, ꯅꯠꯇ꯭ꯔꯒꯅ ꯁꯤ ꯃꯇꯝ ꯃꯇꯝꯒꯤꯅꯤꯀꯣ, ꯑꯩ ꯄꯣꯂꯤꯇꯤꯀꯦꯜ ꯄꯥꯔꯇꯤ ꯑꯃꯒꯤ ꯋꯥ ꯅꯠꯆꯗꯦꯀꯣ, ꯑꯣꯄꯣꯖꯤꯁꯟꯁꯨ ꯃꯉꯥꯏ, ꯔꯨꯂꯤꯡꯁꯨ ꯃꯉꯥꯏ, ꯗꯦꯜꯂꯤꯒꯤ ꯃꯌꯣꯟꯗ ꯐꯝꯃꯒ ꯉꯁꯤ ꯏꯟꯗꯤꯌꯥꯁꯤ, ꯗꯦꯜꯂꯤꯁꯤ ꯆꯂꯥꯏꯔꯤꯕ ꯑꯗꯨꯒꯨꯝꯕ ꯃꯈꯨꯠꯇ ꯄꯥꯏꯔ, ꯂꯣꯁꯦ ꯃꯈꯨꯠꯇ ꯄꯥꯏꯗꯤ ꯂꯣ ꯄꯥꯏꯁꯤꯜꯂꯒ ꯉꯁꯥꯏꯒꯤ ꯀꯔꯤ ꯍꯥꯏꯅꯤ, ꯐꯖꯅꯕ ꯆꯥꯎꯈꯠꯅꯕ ꯍꯣꯠꯅꯔꯤꯕ ꯑꯗꯨꯒꯨꯝꯕ ꯄꯣꯂꯤꯇꯤꯀꯦꯜ ꯂꯤꯗꯔ ꯍꯥꯏꯇꯥꯔꯦꯀꯣ, ꯑꯗꯨꯒꯨꯝꯕ ꯑꯣꯐꯤꯁꯤꯌꯦꯜ ꯃꯌꯥꯝꯁꯤꯡꯁꯦ ꯉꯁꯤ ꯃꯣꯏꯅ ꯈꯪꯖꯒꯗꯧꯕꯗꯤ ꯏꯟꯗꯤꯌꯥꯁꯤ ꯁ꯭ꯄꯣꯔꯠꯁꯀꯤ ꯂꯥꯏꯟꯗ ꯃꯥꯂꯦꯝꯒꯤ ꯂꯩꯃꯥꯏꯗ, ꯃꯥꯂꯦꯝꯒꯤ ꯄ꯭ꯔꯤꯊꯤꯕꯤꯒꯤ ꯑꯩꯈꯣꯏ ꯂꯩꯕꯥꯛ ꯈꯨꯗꯤꯡꯃꯛꯀꯤ ꯃꯃꯥꯡꯗ ꯁꯛ ꯇꯥꯛꯅ ꯍꯣꯠꯅꯕ ꯃꯇꯝꯗ ꯀꯣ, ꯏꯟꯗꯤꯌꯥꯒꯤ ꯌꯦꯠ ꯊꯪꯕ ꯄꯥꯝꯕꯣꯝ ꯅꯥꯀꯟ ꯑꯃꯅꯤ ꯍꯥꯏꯕꯁꯦ, ꯌꯦꯁ, ꯉꯁꯤ ꯏꯟꯗꯤꯌꯥꯒꯤ ꯂꯩꯕꯤꯔꯤꯕ ꯑꯗꯨꯒꯨꯝꯕ ꯉꯁꯥꯏꯒꯤ ꯇꯣꯞ ꯂꯤꯗꯔꯁꯤꯡꯅ ꯃꯗꯨ ꯑꯩꯈꯣꯏ ꯈꯪꯐꯝ ꯊꯣꯛꯑꯦ ꯍꯥꯏꯕ ꯊꯝꯖꯒꯦꯕꯀꯣ꯫ ꯃꯗꯨꯒꯤ ꯃꯌꯦꯛ ꯂꯥꯔꯕ ꯈꯨꯗꯝ ꯑꯩꯈꯣꯏ ꯑꯁꯦ ꯊꯣꯛꯈ꯭ꯔꯤꯕ ꯄ꯭ꯂꯦꯌꯔ ꯃꯌꯥꯝꯁꯤꯅ ꯁꯥꯈꯤꯅꯤꯀꯣ꯫ ꯉꯁꯤ ꯑꯐꯥꯎ ꯑꯐꯥꯎꯕ ꯏꯚꯦꯟꯠ ꯈꯔꯗ, ꯈꯨꯗꯝ ꯑꯣꯏꯅ ꯁꯦ ꯄ꯭ꯔꯤꯊꯤꯕꯤꯗ ꯑꯩꯈꯣꯏ ꯃꯃꯤꯡ ꯆꯠꯂꯕ ꯑꯩꯈꯣꯏ ꯃꯦꯔꯤ ꯀꯣꯝ ꯂꯩꯔꯤ ꯄ꯭ꯔꯃꯥꯅꯤꯀꯣ, ꯁ꯭ꯄꯣꯔꯠ ꯀꯩꯅꯣꯒꯤ, ꯕꯣꯛꯁꯤꯡꯒꯤꯗꯀꯣ, ꯑꯗꯒꯤ ꯋꯦꯠ ꯂꯤꯐꯇꯤꯡꯒꯤꯗ ꯂꯩꯔꯤꯀꯣ, ꯑꯗꯒꯤ ꯐꯨꯠꯕꯣꯜꯒꯤꯗ ꯂꯩꯔꯤ, ꯁꯥꯟꯅꯔꯣꯏ ꯑꯦꯅꯤ ꯏꯚꯦꯟꯠ ꯈꯨꯗꯤꯡꯃꯛꯇ ꯏꯟꯗꯤꯌꯥꯒꯤ ꯑꯣꯏꯅ ꯃꯤꯡꯆꯠ ꯄꯨꯔꯛꯈꯤꯕ, ꯒꯣꯜ ꯂꯧꯔꯛꯈꯤꯕ, ꯑꯗꯨꯒ ꯃꯦꯗꯜ ꯈ꯭ꯋꯥꯏꯗꯒꯤ ꯌꯥꯝ ꯂꯧꯔꯛꯈꯤꯕ ꯃꯅꯨꯡꯗ, ꯑꯗꯒꯤ then ꯑꯃꯅ ꯆꯍꯤ ꯊꯪꯅ ꯊꯪꯅꯅ ꯉꯁꯥꯏꯒꯤ ꯑꯦꯅꯤ ꯀꯝꯄꯤꯇꯤꯁꯟꯗ ꯋꯥꯔꯤꯅꯤ ꯑꯗꯨꯝ ꯁꯛ ꯇꯥꯛꯑ ꯂꯩꯕ ꯍꯥꯏꯇꯥꯔꯦꯀꯣ꯫ ꯁꯤꯒꯤ ꯃꯅꯨꯡꯁꯤꯗ ꯃꯅꯤꯄꯨꯔꯒꯤ ꯂꯩꯔꯤꯕ ꯑꯗꯨꯒꯨꯝꯕ ꯉꯁꯥꯏꯒꯤ ꯄ꯭ꯂꯦꯌꯔꯁꯤꯡ ꯍꯥꯏꯇꯥꯔꯦꯀꯣ, ꯁꯤꯅꯁꯨ ꯑꯃꯅꯤ ꯍꯥꯏꯕ ꯊꯝꯖꯒꯦꯕꯀꯣ꯫ ꯑꯗꯨꯅ ꯈꯨꯠꯁꯥꯏ ꯑꯦꯔꯤꯌꯥꯗ ꯑꯩꯈꯣꯏꯅ ꯍꯥꯏꯖꯅꯤꯡꯉꯤꯁꯤ, ꯏꯟꯗꯤꯌꯥꯒꯤ ꯐꯥꯎꯔ ꯐꯥꯎꯔꯕ ꯉꯁꯥꯏꯒꯤ ꯁꯥꯟꯅꯕ ꯍꯥꯏꯗꯤ ꯑꯩꯈꯣꯏ ꯁꯥꯟꯅꯕ ꯃꯈꯜ ꯍꯥꯏꯇꯥꯔꯦꯀꯣ, ꯁꯤꯒꯤ ꯃꯅꯨꯡꯁꯤꯗ ꯐꯨꯠꯕꯣꯜꯗ ꯑꯣꯏꯒꯦꯔꯥ, ꯍꯣꯀꯤꯗ ꯑꯣꯏꯒꯦꯔꯥ, ꯉꯁꯥꯏ ꯀ꯭ꯔꯤꯀꯦꯠꯇ ꯑꯣꯏꯒꯦꯔꯥ, ꯋꯥꯠꯑꯦꯚꯔ ꯑꯦꯅꯤ ꯏꯚꯦꯟꯠꯇꯀꯣ, ꯑꯦꯅꯤ ꯏꯚꯦꯟꯠꯇ ꯑꯩꯈꯣꯏ ꯃꯅꯤꯄꯨꯔꯒꯤ ꯑꯄꯤꯛꯄ ꯁ꯭ꯇꯦꯠ ꯑꯃ ꯑꯣꯏꯖꯔꯤꯕ ꯁꯅꯥ ꯂꯩꯕꯥꯛ ꯃꯅꯤꯄꯨꯔꯗꯒꯤ ꯁꯥꯟꯅꯔꯣꯏ ꯑꯃ ꯅꯠꯇ꯭ꯔꯒ ꯑꯅꯤꯗꯤ ꯔꯤꯄ꯭ꯔꯖꯦꯟ ꯇꯧꯔꯒ ꯑꯗꯨꯝ ꯏꯟꯗꯤꯌꯥꯒꯤ ꯁꯥꯟꯅꯕꯒꯤ ꯄ꯭ꯂꯦꯠꯐꯣꯝ ꯈꯨꯗꯤꯡꯃꯛꯀꯤ ꯑꯣꯏꯕ ꯀꯩꯅꯣꯗ ꯑꯩꯈꯣꯏ ꯐꯤꯗꯥ ꯀꯜꯂꯒ ꯂꯩ ꯍꯥꯏꯕꯁꯤꯃꯁꯨ ꯏꯟꯗꯤꯌꯥ ꯒꯣꯔꯃꯦꯟ ꯈꯪꯒꯗꯧꯕꯅꯦꯕꯀꯣ꯫ ꯑꯗꯨꯅ ꯃꯅꯤꯄꯨꯔꯗ ꯍꯧꯖꯤꯛ ꯑꯩꯈꯣꯏ ꯆꯍꯤ 2 ꯇꯧꯔꯨꯗ꯭ꯔ ꯃꯇꯨꯡ ꯍꯥꯏꯇꯥꯔꯦꯀꯣ, ꯆꯍꯤ 2 ꯇꯧꯔꯨꯗ꯭ꯔ ꯃꯇꯨꯡꯗ ꯃꯅꯤꯄꯨꯔꯒꯤ ꯈꯨꯃꯟ ꯂꯝꯄꯥꯛꯇ ꯒꯕꯔꯅꯔꯅ ꯗꯨꯔꯥꯟ ꯀꯞꯀꯤ 134ꯁꯨꯕ ꯑꯦꯗꯤꯁꯟ ꯍꯧꯗꯣꯛꯈ꯭ꯔꯦꯅ ꯉꯁꯤ ꯄꯦꯄꯔꯗ ꯌꯥꯎꯔꯦ꯫ ꯃꯁꯤ ꯑꯩꯈꯣꯏꯅ ꯗꯨꯔꯥꯟ ꯀꯞꯁꯦ ꯑꯩꯈꯣꯏꯅ ꯑꯃꯨꯛ ꯍꯟꯒꯠꯅ ꯌꯦꯡꯕ ꯃꯇꯝꯗ ꯁꯣꯛ 1888ꯗꯀꯣ ꯁꯤꯝꯂꯥꯗ ꯄꯥꯡꯊꯣꯛꯇꯨꯅ ꯍꯧꯗꯣꯛꯈꯤꯕꯅꯦꯅ ꯃꯣꯏ ꯔꯦꯀꯣꯔꯠ ꯇꯧꯔꯤꯀꯣ꯫ ꯑꯗꯨꯒ ꯀꯨꯝꯖꯥ ꯁꯣꯛ 1940ꯗꯒꯤꯅ ꯅ꯭ꯌꯨ ꯗꯦꯜꯂꯤꯗ ꯍꯧꯔꯛꯈꯤꯕꯅꯤꯀꯣ꯫ ꯑꯗꯩ ꯀꯟꯇꯤꯅ꯭ꯌꯨ ꯂꯥꯛꯄꯗꯨꯅ ꯍꯧꯖꯤꯛ ꯁꯨꯃꯥꯏꯅ ꯃꯊꯪ ꯃꯊꯪ ꯂꯥꯛꯈ꯭ꯔꯦ꯫ ꯑꯗꯨꯒ ꯍꯧꯖꯤꯛ ꯃꯅꯤꯄꯨꯔꯗ ꯆꯍꯤ 2 ꯂꯦꯞꯄ ꯃꯇꯨꯡꯗ ꯃꯅꯤꯄꯨꯔꯗ ꯑꯩꯈꯣꯏ ꯒꯕꯔꯅꯔꯅ ꯑꯩꯈꯣꯏ ꯔꯦꯁꯄꯦꯛꯇꯦꯠ ꯃꯦꯝꯕꯔ ꯃꯌꯥꯝ ꯌꯥꯎꯔꯦ, ꯑꯥꯔꯃꯤꯒꯤ GOC ꯀꯣ, ꯀꯅꯥ ꯀꯅꯥ ꯑꯣꯐꯤꯁꯤꯌꯦꯜ ꯃꯌꯥꯝ ꯌꯥꯎꯗꯅꯀꯣ, ꯑꯩꯈꯣꯏ ꯍꯥꯏ ꯀꯣꯔꯠꯀꯤ ꯑꯩꯈꯣꯏ ꯆꯤꯐ ꯖꯁꯇꯤꯁ ꯌꯥꯎꯗꯅ ꯀꯣ, ꯆꯤꯐ ꯀꯦ ꯁꯣꯃꯀꯦꯁꯣꯔ ꯀꯣ, ꯑꯗꯒꯤ ꯁꯦꯀ꯭ꯌꯨꯔꯤꯇꯤ ꯑꯦꯗꯚꯥꯏꯖꯔ ꯀꯨꯜꯗꯤꯞ ꯌꯥꯎꯗꯅ, ꯑꯗꯒꯤ ꯖꯦꯅꯔꯦꯜ ꯃꯦꯅꯦꯖꯔ ꯀꯅꯥ ꯀꯅꯥ, ꯋꯥꯠꯑꯦꯚꯔ, ꯑꯩꯈꯣꯏꯒꯤ ꯇꯣꯞ ꯂꯤꯗꯔ ꯃꯌꯥꯝ ꯌꯥꯎꯔꯦ, ꯏꯁꯇꯔꯟ ꯀꯃꯥꯟꯒꯤꯀꯣ, ꯑꯩꯈꯣꯏꯒꯤ ꯂꯦꯐꯇꯤꯅꯦꯟ ꯖꯦꯅꯔꯦꯜ ꯔꯥꯝꯆꯔꯟ ꯇꯤꯋꯥꯔꯤ ꯌꯥꯎꯔꯤ ꯀꯣ, ꯑꯗꯒꯤ ꯑꯩꯈꯣꯏꯒꯤ ꯀꯩꯅꯣꯗ ꯑꯇꯣꯞ ꯑꯇꯣꯞꯄ ꯑꯩꯈꯣꯏꯒꯤ ꯂꯦꯐꯇꯤꯅꯦꯟ ꯖꯦꯅꯔꯦꯜ ꯑꯚꯤꯖꯤꯠ ꯀꯣ, ꯄꯦꯟꯙꯥꯀꯔꯁꯨ ꯌꯥꯎꯔꯤ, ꯆꯤꯐꯅ ꯄꯜꯂꯤꯀꯣ꯫ ꯑꯗꯨꯅ ꯃꯁꯛ ꯅꯥꯏꯕ ꯉꯥꯛꯇꯅꯤ ꯌꯥꯎꯔꯤꯁꯤꯡꯁꯦ꯫ ꯑꯗꯣ ꯑꯩꯈꯣꯏꯅ ꯍꯥꯏꯖꯅꯤꯡꯉꯤꯁꯤ, ꯍꯧꯖꯤꯛ ꯂꯩꯔꯤꯕ ꯃꯅꯤꯄꯨꯔꯒꯤ ꯂꯩꯔꯤꯕ ꯁ꯭ꯄꯣꯔꯠꯁꯀꯤ ꯂꯥꯏꯟꯗ ꯊꯝꯃꯤꯕ ꯁ꯭ꯇꯦꯗꯤꯌꯝꯁꯤꯡ, ꯑꯗ ꯂꯩꯔꯤꯕ ꯃꯐꯝ ꯖꯒꯥꯁꯤꯡꯁꯤ ꯇꯁꯦꯡꯅ ꯍꯥꯏꯇꯥꯔꯒꯗꯤ, ꯍꯣꯏ, ꯍꯧꯖꯤꯛꯄꯨꯗꯤ ꯑꯩꯈꯣꯏ ꯀꯧꯇ꯭ꯔꯨꯛꯇ ꯑꯩꯈꯣꯏ ꯃꯅꯤꯄꯨꯔꯒꯤ ꯑꯣꯏꯅ, ꯑꯣꯜ ꯏꯟꯗꯤꯌꯥꯒꯤ ꯑꯣꯏꯅꯀꯣ, ꯑꯩꯈꯣꯏ ꯁ꯭ꯄꯣꯔꯠꯁ ꯌꯨꯅꯤꯚꯔꯁꯤꯇꯤ ꯑꯃ ꯂꯤꯡꯈꯠꯅꯕ ꯌꯥꯝ ꯀꯟꯅ ꯍꯧꯖꯤꯛ ꯍꯣꯠꯅꯔꯤꯀꯣ꯫ ꯁꯤ ꯂꯣꯏꯁꯤꯟꯗꯅ ꯐꯖꯅ ꯑꯩꯈꯣꯏ ꯆꯂꯥꯏꯔꯒꯗꯤ ꯑꯗꯨꯁꯨ ꯑꯗꯨꯝ ꯀꯥꯟꯅꯕ ꯂꯥꯛꯇꯤ ꯂꯥꯛꯀꯅꯤ ꯈꯜꯂꯤ꯫ ꯑꯗꯨꯕꯨ ꯑꯩꯈꯣꯏꯅ ꯍꯧꯖꯤꯛ ꯍꯥꯏꯖꯅꯤꯡꯉꯤꯁꯦ, ꯊꯝꯃꯤꯕ ꯁ꯭ꯇꯦꯗꯤꯌꯝ, ꯂꯩꯔꯤꯕ ꯁ꯭ꯄꯣꯔꯠꯁꯀꯤ ꯇꯧꯐꯝ ꯊꯣꯛꯄ, ꯃꯥꯒꯤ ꯄꯥꯡꯊꯣꯛꯐꯝ ꯊꯣꯛꯄ ꯖꯒꯥ ꯈꯔꯒꯤ ꯂꯩꯔꯤꯕ ꯖꯒꯥ ꯈꯔꯁꯤꯃꯗꯤ ꯑꯩꯈꯣꯏ ꯇꯁꯦꯡꯅ ꯃꯇꯝꯒ ꯆꯥꯅꯕ ꯃꯑꯣꯡꯗ ꯈꯔ ꯑꯞꯒ꯭ꯔꯦꯗ ꯇꯧꯕꯗꯤ ꯃꯊꯧ ꯇꯥꯏꯌꯦꯕꯀꯣ꯫ ꯑꯗꯨꯅ ꯊꯣꯛꯂꯛꯏꯕ ꯁꯥꯟꯅꯔꯣꯏ ꯃꯌꯥꯝ, ꯃꯅꯤꯄꯨꯔꯒꯤ ꯂꯩꯔꯤꯕ ꯁꯥꯟꯅꯔꯣꯏꯁꯤꯗꯤ ꯇꯁꯦꯡꯅ ꯍꯥꯏꯇꯥꯔꯒꯗꯤ ꯑꯇꯣꯞꯄ ꯁ꯭ꯇꯦꯠꯁꯤꯡꯒ ꯍꯥꯏꯇꯥꯔꯦ, ꯈꯨꯗꯝ ꯑꯣꯏꯅ ꯆꯥꯎꯈꯠꯂꯕ ꯗꯦꯜꯂꯤꯒꯨꯝꯕ, ꯃꯍꯥꯔꯥꯁꯇ꯭ꯔꯒꯨꯝꯕ, ꯑꯗꯩ then ꯑꯃꯅ UPꯒꯨꯝꯕ ꯀꯣ, ꯆꯟꯗꯤꯒꯔꯒꯨꯝꯕ, ꯑꯗꯒꯤ ꯑꯩꯈꯣꯏꯒꯤ ꯋꯥꯠꯑꯦꯚꯔ ꯀꯦꯄꯤꯇꯦꯜ ꯑꯆꯧꯕ ꯍꯥꯏꯇꯥꯔꯦꯀꯣ, ꯑꯗꯨꯒꯨꯝꯕꯗ ꯐꯪꯉꯤꯕ ꯃꯥꯒꯤ ꯕꯦꯅꯤꯐꯤꯠ ꯅꯠꯇ꯭ꯔꯒꯅ ꯑꯗꯨꯗꯩꯗ ꯄꯤꯔꯤꯕ ꯉꯁꯥꯏꯒꯤ ꯃꯥꯒꯤ ꯂꯩꯔꯤꯕ ꯁ꯭ꯇꯦꯗꯤꯌꯝ, ꯃꯥꯒꯤ ꯃꯦꯇꯔꯤꯌꯦꯜꯁ ꯃꯌꯥꯝꯗꯨ ꯌꯦꯡꯅꯔꯨꯔꯒꯗꯤ ꯃꯅꯤꯄꯨꯔꯒꯤ ꯗꯒꯤ ꯊꯣꯛꯆꯔꯛꯏꯕ ꯁꯥꯟꯅꯔꯣꯏꯁꯤꯗꯤ, ꯁꯤꯗꯤ ꯇꯁꯦꯡꯅ ꯍꯥꯏꯇꯥꯔꯒꯗꯤ ꯏꯁꯣꯔꯅ ꯄꯤꯕ ꯒꯤꯐꯅꯦꯕꯀꯣ꯫ ꯑꯩꯈꯣꯏꯒꯤ ꯃꯅꯤꯄꯨꯔ ꯁꯥꯟꯅꯔꯣꯏꯁꯤꯡꯁꯤ ꯑꯩꯈꯣꯏ ꯏꯟꯕꯣꯔꯟ ꯀ꯭ꯋꯥꯂꯤꯇꯤ ꯍꯥꯏꯇꯥꯔꯦꯀꯣ, ꯃꯁꯥꯗ ꯄꯣꯛꯄꯗ ꯌꯥꯎꯖꯔꯛꯄ ꯍꯥꯏꯇꯥꯔꯦꯀꯣ, ꯄꯣꯛꯄꯗ ꯌꯥꯎꯖꯔꯛꯑꯕ ꯑꯗꯨꯒꯨꯝꯕ ꯏꯁꯣꯔꯅ ꯄꯤꯕ ꯑꯗꯨꯒꯨꯝꯕ ꯒꯤꯐ ꯑꯃꯅꯦꯕꯀꯣ꯫ Then ꯄꯣꯛꯄꯗ ꯌꯥꯎꯖꯔꯛꯄ ꯏꯁꯣꯔꯅ ꯄꯤꯕ ꯒꯤꯐꯇꯨꯒꯤ ꯃꯅꯨꯡꯗꯨꯗ ꯃꯁꯥꯅ ꯈꯔ ꯍꯣꯠꯅꯖꯔꯀꯥꯟꯗ ꯉꯁꯥꯏꯒꯤ ꯅꯝꯗꯅ ꯃꯥꯂꯦꯝꯒꯤ ꯂꯩꯃꯥꯏꯗ ꯑꯐꯥꯎꯕ ꯑꯗꯨꯝ ꯑꯣꯏꯅ ꯍꯣꯠꯅꯖꯕꯅꯦꯕ꯫ ꯑꯩꯅ ꯍꯥꯏꯖꯕꯗꯤ ꯄ꯭ꯂꯦꯌꯔꯁꯤꯡꯒꯤ ꯃꯅꯨꯡꯗ ꯑꯩꯈꯣꯏ ꯂꯥꯏꯐ ꯍꯤꯁꯇ꯭ꯔꯤ ꯑꯩꯈꯣꯏꯅ ꯁꯨꯝ ꯄꯥꯖꯕ ꯃꯇꯝꯗ ꯅꯨꯡ ꯄꯦꯛꯄ ꯌꯥꯎꯕ ꯄ꯭ꯂꯦꯌꯔ ꯌꯥꯎꯔꯤ, ꯏꯃꯨꯡꯒꯤ ꯚꯥꯔ ꯄꯨꯕ ꯄ꯭ꯂꯦꯌꯔ ꯌꯥꯎꯔꯤ, ꯑꯗꯒꯤ ꯃꯥꯒꯤ ꯁꯥꯟꯅꯖꯔꯤꯕ ꯄꯣꯠꯇꯨꯒꯤ ꯃꯆꯤꯟ ꯆꯥꯅꯅꯕ ꯊꯛꯅꯕ ꯃꯆꯜ ꯁꯨꯗꯗꯅ ꯂꯩꯀꯥꯏꯅ ꯁꯦꯟ ꯈꯥꯏꯅꯔꯒ ꯄꯤꯕ ꯑꯗꯨꯝ ꯌꯥꯎꯔꯤ꯫ Then ꯑꯃꯅ ꯉꯁꯥꯏꯒꯤ ꯑꯩꯈꯣꯏꯒꯤ ꯑꯇꯣꯞꯄ ꯑꯩꯈꯣꯏꯒꯤ ꯀꯩꯅꯣ, ꯍꯣꯀꯤꯒꯤꯔ ꯅꯠꯇ꯭ꯔꯒ ꯐꯨꯠꯕꯣꯜꯒꯤꯔ ꯑꯩꯈꯣꯏ ꯁꯥꯟꯅꯔꯣꯏ ꯅꯨꯄꯤ ꯃꯆꯥ ꯑꯃ, ꯑꯩꯈꯣꯏ ꯅꯨꯄꯤ ꯑꯃ, ꯏꯆꯟ ꯑꯃ, ꯑꯩꯈꯣꯏ ꯀꯩꯅꯣꯗꯒꯤ, ꯑꯩꯈꯣꯏ ꯏꯊꯝ ꯃꯣꯏꯔꯥꯡꯄꯨꯔꯗꯩ ꯃꯥꯜꯂꯤ꯫ ꯃꯥꯒꯤ ꯂꯥꯏꯐ ꯍꯤꯁꯇ꯭ꯔꯤ ꯑꯩꯈꯣꯏꯅ ꯁꯨꯝ ꯑꯝꯇ ꯌꯦꯡꯖꯕ ꯃꯇꯝꯗ ꯑꯩꯈꯣꯏ ꯅꯨꯡ ꯀꯣꯠꯄ ꯆꯠꯄ ꯑꯩꯈꯣꯏ ꯇꯥꯇꯥ ꯒꯥꯔꯤ ꯀꯣ, ꯑꯗꯨ ꯇꯣꯡꯉ ꯂꯥꯛꯑꯒ ꯈꯨꯃꯟ ꯂꯝꯄꯥꯛꯐꯥꯎ ꯂꯥꯛꯑꯀꯥꯟꯗ ꯑꯩꯈꯣꯏ ꯇꯥꯇꯥ ꯒꯥꯔꯤꯗ ꯅꯞꯄ ꯂꯥꯛꯑꯒ ꯈꯨꯃꯟ ꯂꯝꯄꯥꯛ ꯂꯥꯛꯑꯀꯥꯟꯗ ꯁꯥꯟꯅꯕ ꯌꯥꯎꯖꯕ, ꯑꯃꯨꯛ ꯍꯟꯅ ꯍꯣꯠꯅꯕ, ꯑꯗꯨꯝ ꯍꯤꯁꯇ꯭ꯔꯤ ꯑꯩꯈꯣꯏ ꯁꯨꯝ ꯇꯥꯕ ꯌꯥꯎꯋꯤꯗꯅꯀꯣ꯫ ꯑꯗꯨꯅ ꯃꯅꯤꯄꯨꯔꯗ ꯁꯥꯟꯅꯕꯗ ꯐꯥꯎꯈ꯭ꯔꯤꯕ ꯑꯩꯈꯣꯏ ꯑꯐꯥꯎ ꯑꯐꯥꯎ ꯄ꯭ꯂꯦꯌꯔ ꯃꯌꯥꯝꯁꯤꯒꯤ ꯂꯥꯏꯐ ꯍꯤꯁꯇ꯭ꯔꯤ ꯑꯩꯈꯣꯏ ꯁꯨꯝ ꯌꯦꯡꯕ ꯃꯇꯝꯗ ꯑꯩꯈꯣꯏꯒꯤ ꯂꯤꯂꯦꯟ, ꯌꯥꯝꯅ ꯄꯨꯛꯅꯤꯡ ꯅꯨꯡꯁꯤꯕ ꯍꯥꯏꯇꯥꯔꯦꯀꯣ꯫ ꯑꯩꯈꯣꯏꯒꯤ ꯌꯥꯝꯅ ꯉꯁꯥꯏꯒꯤ ꯄꯩꯁꯥ ꯅꯨꯡꯁꯥ ꯄꯥꯏꯗꯅ, ꯑꯗꯒꯤ then ꯑꯃꯅ ꯉꯁꯥꯏꯒꯤ ꯁꯦꯟꯊꯣꯛ ꯂꯝꯕꯤ ꯀꯣꯝꯗꯅ ꯂꯩꯔꯒ ꯏꯃꯨꯡꯗꯒꯤ ꯊꯣꯛꯑꯀꯥꯟꯗ ꯑꯐꯥꯎꯕ ꯑꯣꯏꯕ ꯃꯤꯗꯤ ꯑꯝꯇ ꯌꯥꯎꯗ꯭ꯔꯤꯑꯕꯀꯣ꯫ ꯅꯣꯡꯃꯒꯤ ꯍꯖꯤꯔꯥ ꯁꯨꯕ ꯌꯥꯎꯔꯨꯕ, ꯑꯗꯩ ꯅꯣꯡꯃꯒꯤ ꯉꯁꯥꯏꯒꯤ ꯃꯥꯒꯤ ꯍꯤꯡꯅꯅꯕ, ꯐꯦꯃꯤꯂꯤꯁꯤꯡꯒꯤ ꯍꯤꯡꯅꯅꯕ ꯍꯣꯠꯅꯕꯗ ꯉꯁꯥꯏꯒꯤ ꯗꯥꯏꯇ ꯂꯧꯔ ꯂꯩꯕ ꯑꯗꯨꯒꯨꯝꯕ ꯃꯆꯥ ꯃꯁꯨ ꯃꯌꯥꯝ ꯑꯌꯥꯝꯕ ꯑꯣꯏꯌꯦꯕꯀꯣ꯫ ꯑꯗꯨꯒꯨꯝꯕ ꯃꯌꯥꯝꯗꯨꯗꯒꯤ ꯉꯝꯅꯕ ꯄꯣꯔꯛꯀꯥꯟꯗ ꯈꯤꯇꯪ ꯊꯩꯔꯀꯥꯟꯗ ꯀꯩꯗꯧꯔꯦ? ꯃꯥꯒꯤ ꯄꯔꯁꯣꯅꯦꯜ ꯋꯦ ꯍꯥꯏꯇꯥꯔꯦꯀꯣ, ꯃꯥꯒꯤ ꯂꯥꯏꯐꯀꯤ ꯑꯣꯏꯕ ꯑꯗꯨꯒꯨꯝꯕ ꯉꯁꯥꯏꯒꯤ ꯁ꯭ꯄꯣꯔꯠꯁ ꯄꯥꯝꯖꯔꯤꯕ ꯐꯨꯠꯕꯣꯜ ꯑꯣꯏꯒꯦꯔꯥ, ꯍꯣꯀꯤ ꯑꯣꯏꯒꯦꯔꯥ, ꯑꯗꯒꯤ ꯑꯩꯈꯣꯏ ꯀꯤꯛ ꯕꯣꯛꯁꯤꯡ ꯑꯣꯏꯒꯦꯔꯥ, ꯅꯠꯇ꯭ꯔꯒꯅ MMFA ꯑꯣꯏꯒꯦꯔꯥ, ꯍꯧꯖꯤꯛꯇꯤ ꯌꯥꯝ ꯇꯧꯔꯛꯑꯦꯗꯅ ꯃꯌꯥꯝꯁꯤꯀꯣ꯫ ꯑꯦꯅꯤ ꯍꯤꯔꯝ ꯑꯃꯗ ꯉꯁꯤ ꯀꯩꯗꯧꯔꯦ? ꯑꯩꯈꯣꯏ ꯐꯥꯎꯅ ꯍꯣꯠꯅꯔꯛꯄ ꯃꯌꯥꯝꯁꯦ ꯑꯩꯈꯣꯏ ꯇꯉꯥꯏ ꯐꯗꯅ ꯀꯔꯤ ꯍꯥꯏꯅꯤ, ꯂꯦꯅꯤꯟ, ꯃꯁꯦ ꯑꯩꯈꯣꯏ ꯀꯔꯤ ꯍꯥꯏꯅꯤ, ꯂꯥꯏꯕꯛꯇ ꯇꯝꯕ, ꯍꯣꯏ, ꯂꯥꯏꯕꯛꯇ ꯇꯝꯕꯕꯨꯗꯤ ꯃꯌꯥꯝ ꯍꯥꯏꯅꯩꯀꯣ꯫ ꯇꯁꯦꯡꯅ ꯃꯁꯥꯒꯤ ꯍꯣꯠꯅꯖꯃꯟꯗ ꯇꯁꯦꯡꯅ ꯑꯋꯥ ꯆꯩꯊꯦꯡ ꯅꯪꯉꯒ ꯂꯥꯛꯈ꯭ꯔꯕ ꯑꯗꯨꯒꯨꯝꯕ ꯍꯥꯏꯗꯤ ꯃꯤꯑꯣꯏꯁꯤꯡꯗꯨꯅ ꯑꯌꯥꯝꯕ ꯑꯩꯈꯣꯏ ꯑꯐꯥꯎꯕ ꯑꯗꯨꯝ ꯑꯣꯏꯌꯦ ꯍꯥꯏꯇꯥꯔꯦꯀꯣ꯫ ꯑꯗꯨꯅ ꯁꯤꯒꯨꯝꯕ ꯃꯌꯥꯝꯁꯤ ꯌꯦꯡꯕꯤꯔꯀꯥꯟꯗ ꯑꯩꯈꯣꯏꯒꯤ ꯒꯣꯜ ꯐꯪꯉꯛꯄ, ꯕ꯭ꯔꯣꯟꯖ ꯐꯪꯉꯛꯄ, ꯁꯤꯜꯚꯔ ꯐꯪꯉꯛꯄ ꯃꯌꯥꯝꯁꯤꯒꯤꯁꯨ ꯒꯣꯔꯃꯦꯟꯅ ꯄꯤꯔꯤꯕ ꯉꯁꯥꯏꯒꯤ ꯃꯥꯒꯤ ꯕꯦꯅꯤꯐꯤꯠ ꯃꯌꯥꯝꯁꯤꯒꯤ ꯃꯅꯨꯡꯗ ꯀꯔꯤ ꯍꯥꯏꯅꯤ, ꯆꯨꯅꯕ ꯆꯥꯅꯕ ꯍꯥꯏꯇꯥꯔꯦꯀꯣ, ꯆꯨꯅꯕ ꯆꯥꯅꯕ ꯃꯌꯥꯝ ꯑꯩꯈꯣꯏ ꯌꯦꯡꯕꯤꯔꯀꯥꯟꯗ ꯃꯇꯝ ꯃꯇꯝꯒꯤ ꯃꯥꯒꯤ ꯀꯦꯔꯤꯌꯔꯗ, ꯃꯇꯝ ꯃꯇꯝꯒꯤ ꯃꯥꯒꯤ ꯄꯔꯁꯣꯅꯦꯜ ꯂꯥꯏꯐꯇ ꯀꯔꯤ ꯍꯥꯏꯅꯤ, ꯒꯣꯔꯃꯦꯟꯒꯤ ꯖꯣꯕ ꯄꯤꯕ ꯌꯥꯕ ꯍꯥꯏꯇꯥꯔꯦꯀꯣ, ꯑꯗꯨꯁꯨ ꯇꯧꯍꯟꯅꯤꯡꯕ ꯂꯩ꯫ ꯑꯗꯨꯅ ꯁꯥꯟꯅꯕ ꯌꯥꯝ ꯁꯥꯟꯅꯔꯨꯔꯦ, ꯃꯦꯗꯜ ꯐꯪꯕ ꯌꯥꯝ ꯐꯪꯉꯨꯔꯦ꯫ ꯑꯩꯈꯣꯏ ꯁꯨꯝ ꯎꯠꯄꯗꯁꯨ ꯑꯩꯈꯣꯏ ꯎꯏꯗꯅꯀꯣ꯫ ꯑꯩꯈꯣꯏ ꯒꯣꯜ ꯐꯪꯕ, ꯁꯤꯜꯚꯔ ꯐꯪꯕ, ꯕ꯭ꯔꯣꯟꯖ ꯐꯪꯕ, ꯃꯦꯗꯜ ꯃꯌꯥꯝ ꯐꯪꯉꯨꯔꯒ ꯑꯩꯈꯣꯏ ꯒꯣꯔꯃꯦꯟꯒꯤ ꯑꯣꯏꯕ ꯄꯣꯁ ꯑꯝꯇ ꯐꯪꯗꯗꯅ ꯇꯥꯔ ꯂꯩꯕ ꯃꯤꯁꯨ ꯑꯗꯨꯝ ꯌꯥꯎꯗꯕꯗꯤ ꯌꯥꯎꯔꯤꯅꯦꯕꯀꯣ꯫ ꯑꯗꯨꯒꯨꯝꯕ ꯃꯌꯥꯝꯁꯤꯡꯁꯦ ꯂꯩꯕꯤꯔꯤꯕ ꯒꯣꯚꯔꯅꯔꯅꯁꯨ ꯄꯨꯛꯅꯤꯡ ꯆꯤꯡꯁꯤꯟꯕꯤꯔꯀꯥꯟꯗ ꯑꯩꯈꯣꯏ ꯌꯥꯝ ꯆꯥꯎꯅ ꯁ꯭ꯄꯣꯔꯠꯁꯀꯤ ꯃꯔꯝꯗ ꯂꯥꯏꯟꯗ ꯍꯥꯏꯇꯥꯔꯦ, ꯏꯟꯗꯤꯌꯥꯒꯤ ꯑꯣꯏꯕ ꯃꯃꯥꯏ ꯄꯨꯅꯕ ꯍꯣꯠꯅꯕ ꯃꯇꯝꯗ ꯃꯅꯤꯄꯨꯔꯒꯤ ꯑꯗꯨꯒꯨꯝꯕ ꯁꯥꯟꯅꯔꯣꯏꯁꯤꯡꯅ ꯉꯁꯤ ꯏꯟꯗꯤꯌꯥꯒꯤ ꯌꯦꯠ ꯊꯪꯕ ꯄꯥꯝꯕꯣꯝ ꯅꯥꯀꯟ ꯑꯃ ꯑꯣꯏꯔꯤ ꯍꯥꯏꯕꯁꯤꯃꯁꯨ ꯑꯩꯈꯣꯏꯅ ꯈꯪꯕꯤꯔꯀꯥꯟꯗ ꯑꯩꯈꯣꯏ ꯄꯥꯔꯇꯤꯀꯨꯂꯔ ꯃꯅꯤꯄꯨꯔꯁꯤ ꯄꯤꯛꯆꯔꯁꯨ ꯀꯔꯤ ꯍꯥꯏꯅꯤ, ꯃꯥꯒꯤ ꯂꯩꯐꯝ ꯊꯣꯛꯄ ꯍꯥꯏꯗꯤ ꯃꯐꯝ ꯍꯥꯏꯇꯥꯔꯦꯀꯣ, ꯁꯥꯟꯅꯕꯒꯤ ꯀꯩꯅꯣꯁꯦ ꯑꯩꯈꯣꯏ ꯐꯖꯅ ꯀꯟꯕꯤꯔꯀꯥꯟꯗ ꯇꯁꯦꯡꯅ ꯆꯞ ꯆꯥꯅ ꯁ꯭ꯇꯦꯗꯤꯌꯝꯕꯨ ꯑꯣꯏꯔꯣ, ꯑꯗꯒꯤ ꯑꯦꯅꯤ ꯁꯥꯟꯅꯕ ꯃꯐꯝ ꯍꯥꯏꯇꯥꯔꯦꯀꯣ, ꯐꯖ ꯐꯖꯅ ꯁꯦꯝꯒꯠꯄꯤꯔꯀꯥꯟꯗ, ꯃꯁꯦ ꯃꯇꯝꯒ ꯆꯨꯅꯕ ꯃꯑꯣꯡꯗ ꯁꯦꯝꯒꯠꯄꯤꯔꯀꯥꯟꯗ, ꯃꯣꯏꯗ ꯐꯪꯕ ꯌꯥꯕ, ꯃꯣꯏꯗ ꯄꯤꯊꯕ ꯌꯥꯕ, ꯑꯗꯩ ꯃꯣꯏꯗ ꯉꯁꯥꯏꯒꯤ ꯁꯥꯟꯅꯔꯤꯉꯩ ꯃꯅꯨꯡꯗ ꯃꯣꯏꯗ ꯂꯣꯟ ꯑꯣꯏꯅ ꯉꯁꯥꯏ ꯐꯪꯍꯟꯕ ꯌꯥꯕ, ꯑꯩꯈꯣꯏ ꯃꯣꯏꯒꯤ ꯀꯥꯟꯅꯕ ꯍꯥꯏꯇꯥꯔꯦꯀꯣ, ꯃꯌꯥꯝꯁꯨ ꯄꯤꯕꯤꯔꯀꯥꯟꯗ ꯇꯉꯥꯏ ꯐꯗꯅ ꯃꯥꯏ ꯑꯃꯨꯛꯀ ꯍꯦꯟꯅ ꯏꯟꯗꯤꯌꯥ ꯁꯛ ꯇꯥꯛꯅꯕ ꯍꯣꯠꯅꯕ ꯃꯇꯝꯗ, ꯁ꯭ꯄꯣꯔꯠꯁꯀꯤ ꯀꯩꯅꯣꯗ ꯂꯥꯏꯟꯗ ꯁꯛ ꯇꯥꯛꯅꯕ ꯍꯣꯠꯅꯕ ꯃꯇꯝꯗ ꯃꯅꯤꯄꯨꯔꯁꯦ ꯑꯗꯨꯒꯨꯝꯕ ꯉꯁꯥꯏꯒꯤ ꯍꯥꯟꯅ ꯏꯄꯥ ꯏꯄꯨ ꯊꯝꯕꯤꯔꯝꯕ ꯁꯅꯥ ꯂꯩꯕꯥꯛ ꯃꯅꯤꯄꯨꯔ ꯍꯥꯏꯔꯤꯁꯦ, ꯃꯁꯤ ꯄꯣꯠꯁꯛꯁꯤ ꯑꯃꯨꯛꯀ ꯍꯦꯟꯅ ꯃꯁꯛ ꯃꯉꯥꯜ ꯊꯣꯛꯄ ꯑꯣꯏꯍꯟꯅꯕ ꯌꯥꯅꯕ ꯍꯣꯠꯅꯕ ꯃꯇꯝꯗ ꯁ꯭ꯄꯣꯔꯠꯁꯀꯤ ꯂꯥꯏꯟꯗꯁꯨ ꯄꯨꯛꯅꯤꯡ ꯆꯤꯡꯁꯤꯟꯕꯤꯔꯀꯥꯟꯗ, ꯀꯩ ꯍꯥꯏꯅꯤ, ꯆꯞ ꯆꯥꯅ ꯇꯧꯐꯝ ꯊꯣꯛꯄ ꯒꯣꯔꯃꯦꯟꯒꯤ ꯃꯊꯧꯗꯣ ꯇꯧꯍꯟꯅꯤꯡꯕ ꯄꯥꯝꯅ ꯊꯝꯖꯒꯦ꯫ ꯌꯥꯝ ꯅꯨꯡꯉꯥꯏꯖꯩ, ꯑꯣꯖꯥ꯫